ꯅꯤꯉꯣꯜ ꯆꯥꯛꯀꯧꯕꯅ ꯂꯥꯛꯄꯗ ꯏꯔꯥꯡ ꯑꯁꯤꯅ ꯃꯔꯝ ꯑꯣꯏꯗꯨꯅ ꯂꯥꯟꯖꯦꯟꯅꯗꯨꯅ ꯂꯩꯔꯤꯕ ꯃꯤꯑꯣꯏ ꯀꯌꯥꯅ ꯁꯥꯔꯤꯕ ꯄꯣꯠꯂꯝꯁꯤꯡ ꯂꯩꯕꯤꯗꯨꯅ ꯅꯤꯉꯣꯜꯁꯤꯡꯗ ꯈꯨꯗꯣꯜ ꯇꯝꯕꯤꯌꯨ꯫ ꯂꯨꯞ ꯀꯌꯥꯅ ꯔꯤꯂꯤꯐ ꯀꯦꯝꯞꯇ ꯂꯩꯔꯤꯕ ꯅꯤꯉꯣꯜꯁꯤꯡꯕꯨ ꯆꯥꯛꯀꯧꯒꯅꯤ ꯍꯥꯏꯅ ꯁꯤꯜꯂꯤꯕ ꯑꯁꯤ ꯄꯨꯛꯅꯤꯡ ꯅꯨꯡꯁꯤꯅꯤꯡꯉꯥꯏ ꯑꯣꯏ꯫ ꯑꯗꯨꯕꯨ ꯄꯥꯛ ꯆꯥꯎꯅ ꯄꯥꯡꯊꯣꯛꯄꯒꯤ ꯃꯍꯨꯠꯇ ꯆꯝꯅ ꯄꯥꯡꯊꯣꯛꯃꯤꯟꯅꯁꯤ ꯍꯥꯏꯅ ꯀꯩꯊꯦꯜ ꯐꯝꯕꯤ ꯏꯃꯥꯁꯤꯡꯅ ꯐꯣꯡꯗꯣꯛꯅꯔꯛꯂꯤ꯫ ꯍꯤꯔꯝ ꯑꯁꯤꯒꯤ ꯃꯇꯥꯡꯗ SKTV ꯅ꯭ꯌꯨꯁꯀꯤ ꯔꯤꯄꯣꯔꯇꯔ ꯕꯤꯇꯜ ꯌꯥꯝꯕꯦꯝ ꯑꯃꯗꯤ ꯀꯦꯃꯦꯔꯥ ꯄꯔꯁꯟ ꯖꯣꯟꯁꯟ ꯅꯣꯡꯊꯣꯝꯕꯝꯗꯒꯤ ꯄꯥꯎꯗꯝ ꯑꯃ꯫ ꯀꯨꯝꯁꯤ ꯆꯍꯤꯒꯤ ꯅꯤꯉꯣꯜ ꯆꯥꯛꯀꯧꯕꯅ ꯂꯥꯛꯄꯗ ꯀꯩꯊꯦꯜ ꯐꯝꯕꯤ ꯏꯃꯥꯁꯤꯡꯅ ꯐꯣꯡꯗꯣꯔꯛꯄꯒꯤ ꯃꯇꯨꯡ ꯏꯟꯅ, ꯏꯔꯥꯡ ꯑꯁꯤꯅ ꯃꯔꯝ ꯑꯣꯏꯔꯒ ꯍꯟꯗꯛ ꯆꯍꯤꯒꯤ ꯑꯣꯏꯅ ꯅꯤꯉꯣꯜ ꯆꯥꯛꯀꯧꯕ ꯑꯁꯤ ꯍꯥꯟꯅꯒꯨꯝꯅ ꯄꯥꯛ ꯆꯥꯎꯅ ꯄꯥꯡꯊꯣꯛꯄꯒꯤ ꯃꯍꯨꯠ ꯆꯝꯅ ꯄꯥꯡꯊꯣꯛꯃꯤꯟꯅꯁꯤ ꯍꯥꯏꯅ ꯑꯥꯄꯤꯜ ꯇꯧꯔꯛꯂꯤ꯫ ꯏꯔꯥꯡ ꯑꯁꯤꯅ ꯃꯔꯝ ꯑꯣꯏꯔꯒ ꯔꯤꯂꯤꯐ ꯀꯦꯝꯞꯁꯤꯡꯗ ꯂꯩꯔꯤꯕ ꯃꯤꯑꯣꯏꯁꯤꯡꯒꯤ ꯑꯋꯥꯕꯗ ꯁꯔꯨꯛ ꯌꯥꯃꯤꯟꯅꯕ ꯑꯣꯏꯅ ꯅꯤꯉꯣꯜꯁꯤꯡꯅꯁꯨ ꯃꯄꯥꯝ ꯂꯝꯗꯝꯗ ꯆꯠꯄꯗ ꯍꯥꯟꯅꯒꯤ ꯃꯇꯧꯒꯨꯝ ꯀꯦ ꯃꯧꯅ ꯆꯠꯇꯅꯕꯁꯨ ꯐꯣꯡꯗꯣꯛꯅꯔꯛꯂꯤ꯫ ꯃꯁꯤꯗꯁꯨ ꯅꯠꯇꯅ, ꯔꯤꯂꯤꯐ ꯀꯦꯝꯞꯇ ꯂꯩꯔꯤꯕ ꯃꯤꯑꯣꯏꯁꯤꯡꯅ ꯄꯨꯊꯣꯛꯆꯕ ꯄꯣꯠꯂꯝꯁꯤꯡ ꯂꯩꯔꯒ ꯅꯤꯉꯣꯜ ꯆꯥꯛꯀꯧꯕ ꯆꯠꯄꯗ ꯄꯨꯕꯤꯌꯨ ꯍꯥꯏꯅꯁꯨ ꯂꯨꯞ ꯀꯌꯥꯅ ꯐꯣꯡꯗꯣꯛꯅꯔꯛꯂꯤ꯫ ꯏꯆꯤꯟ ꯏꯅꯥꯎ ꯄꯨꯟꯁꯤꯜꯂꯒ ꯑꯉꯝꯕ ꯐꯅꯦꯛ ꯑꯃ, ꯐꯤ ꯑꯃ ꯑꯩꯈꯣꯏ ꯄꯨꯟꯁꯤꯜꯂꯒ ꯂꯩꯔꯁꯤ, ꯑꯗꯨꯒ ꯇꯧꯔꯁꯤꯅ ꯑꯗꯨꯝ ꯍꯥꯏꯅꯩ꯫ ꯌꯥꯝ ꯆꯥꯎꯕꯒꯤ ꯊꯣꯏꯅ ꯀꯩꯅꯣ ꯇꯧꯔꯨꯗꯦꯅ, ꯍꯧꯖꯤꯛꯇꯤ ꯄꯩꯁꯥꯁꯨ ꯌꯥꯝ ꯋꯥꯅꯩ, ꯂꯣꯏꯅꯃꯛ ꯃꯤꯄꯨꯝ ꯈꯨꯗꯤꯡ ꯋꯥꯅꯩ꯫ ꯑꯗꯒꯤ ꯍꯟꯗꯛꯀꯤ ꯃꯦꯒꯤ 3ꯗ ꯊꯣꯛꯈꯤꯕ ꯊꯧꯗꯣꯛꯇꯨꯒ ꯃꯔꯤ ꯂꯩꯅꯅ ꯀꯅꯥꯝꯐꯥꯎ ꯀꯩꯅꯣ ꯇꯧꯗꯦ꯫ ꯑꯗꯨꯅ ꯁꯤꯗꯩꯁꯤꯗ ꯌꯥꯝꯅ ꯍꯖꯥꯎ ꯂꯥꯡꯗꯅ ꯏꯊꯛ ꯏꯔꯥꯡꯗ ꯇꯧꯕ ꯌꯥꯗꯦ꯫ ꯀꯧꯐꯝ ꯊꯣꯛꯄ ꯑꯩꯈꯣꯏꯅ ꯏꯄꯥ ꯏꯄꯨ ꯍꯥꯛꯇꯛꯇꯒꯤ ꯂꯩꯔꯛꯄ ꯆꯥꯛꯀꯧꯕꯗꯣ ꯑꯗꯨꯗꯪ ꯀꯧꯔ ꯂꯣꯏꯔꯦ, ꯀꯧꯐꯝ ꯊꯣꯛꯄ꯫ ꯑꯆꯝꯕꯗ ꯔꯤꯂꯤꯐ ꯀꯦꯝꯞꯇ ꯂꯩꯕ ꯄꯣꯠꯁꯤꯡꯁꯦ ꯂꯩꯕꯤꯔꯦ ꯍꯥꯏꯔꯒ ꯆꯠꯄꯤꯌꯨ ꯍꯥꯏꯕꯗꯨꯅꯤ꯫ ꯑꯗꯣ ꯃꯣꯏ ꯂꯨꯞꯁꯤꯡꯁꯤꯅ ꯐꯣꯡꯗꯣꯔꯛꯂꯤꯕꯁꯦ ꯏꯃꯥ, ꯐꯖꯩꯅ ꯈꯟꯕ꯭ꯔꯥ ꯅꯠꯇ꯭ꯔꯒꯅ ꯀꯩꯅꯦ ꯈꯟꯕ꯭ꯔꯥ? ꯌꯥꯝ ꯐꯖꯕ ꯋꯥꯐꯝꯅꯦ꯫ ꯑꯗꯣ ꯃꯌꯥꯝꯒꯤ ꯑꯣꯏꯅꯁꯨ ꯃꯣꯏꯗꯒꯤ ꯑꯗꯨꯝ ꯂꯩꯔꯒ ꯑꯩꯈꯣꯏꯅ ꯄꯨꯕꯗ ꯀꯩꯁꯨꯝ ꯀꯥꯏꯗꯦ꯫ ꯃꯌꯥꯝꯒꯤ ꯀꯧꯅꯕꯒꯤ ꯃꯇꯨꯡ ꯏꯟꯅ ꯀꯧꯁꯤꯔꯅ ꯈꯜꯂꯤ꯫ ꯃꯌꯥꯝ ꯀꯧꯅꯗ꯭ꯔꯒꯗꯤ ꯀꯧꯔꯣꯏ ꯆꯥꯛꯀꯧꯕꯁꯦ꯫ ꯑꯩꯈꯣꯏ ꯅꯤꯉꯣꯜꯁꯤꯡꯅ ꯁꯥꯕ ꯄꯣꯠꯊꯣꯛ ꯍꯥꯞꯄꯤꯌꯨ ꯍꯥꯏꯌꯦꯕꯀꯣ꯫ ꯑꯗꯨꯅ ꯑꯩꯈꯣꯏꯗꯤ ꯏꯃꯧꯅ ꯐꯅꯦꯛ ꯁꯥꯔꯦ, ꯐꯅꯦꯛꯇꯣ ꯍꯥꯞꯄꯅꯤ ꯍꯟꯗꯛꯇꯤ꯫ ꯃꯃꯥꯡ ꯆꯍꯤꯗꯁꯨ ꯀꯧꯍꯧꯗ꯭ꯔꯦꯀꯣ, ꯏꯔꯥꯡꯁꯤꯅ ꯃꯔꯝ ꯑꯣꯏꯗꯨꯅ꯫ ꯑꯗꯨꯅ ꯔꯤꯂꯤꯐ ꯀꯦꯝꯞꯇ ꯂꯩꯔꯤꯕ ꯃꯧ ꯅꯍꯥ ꯑꯉꯥꯡ ꯃꯆꯥ ꯃꯌꯥꯝꯁꯦ ꯆꯠꯅꯤꯡꯉꯤꯅꯦꯕ ꯃꯣꯏꯁꯨ꯫ ꯅꯨꯡꯉꯥꯏꯇꯕ ꯍꯥꯏꯇꯥꯔꯦꯀꯣ꯫ ꯆꯍꯤ ꯑꯃꯒꯤ ꯅꯤꯉꯣꯜ ꯆꯥꯛꯀꯧꯕ ꯂꯥꯛꯄꯁꯤꯗ ꯃꯣꯏꯁꯨ ꯃꯕꯨꯡ ꯃꯧꯄ꯭ꯋꯥ ꯑꯃ ꯑꯣꯏꯅ ꯂꯩꯔꯤꯕ ꯃꯆꯦ ꯃꯆꯟꯁꯤꯡꯁꯦ ꯆꯍꯤ ꯑꯃꯒꯤꯗ ꯀꯧꯅꯤꯡꯕ, ꯍꯥꯏꯕꯗꯤ ꯅꯨꯡꯁꯤꯕ, ꯃꯣꯏ ꯆꯠꯅꯤꯡꯉꯝꯒꯅꯤ, ꯊꯃꯣꯏꯗ ꯅꯨꯡꯉꯥꯏꯔꯝꯃꯣꯏꯅ ꯈꯜꯂꯒꯀꯣ, ꯑꯗꯨꯃꯥꯏꯅ ꯀꯧꯒꯦ ꯍꯥꯏꯅ ꯈꯟꯕ ꯑꯣꯏꯔꯝꯒꯅꯤ ꯍꯥꯏꯅ ꯈꯜꯂꯦ ꯑꯩ ꯋꯥꯈꯜꯗ꯫ ꯈꯪꯗꯦ, ꯃꯇꯝꯗꯨ ꯌꯧꯔꯒ ꯀꯧꯔꯒꯅ ꯆꯠꯂꯦ, ꯀꯧꯗ꯭ꯔꯒꯅ ꯏꯔꯥꯡꯁꯤꯒ ꯌꯦꯡꯉꯒ ꯍꯥꯏꯔꯛꯑꯒꯕꯨꯗꯤ ꯆꯠꯅꯤ꯫ ꯑꯗꯨ ꯌꯥꯝꯅ ꯍꯣꯏꯗꯤ ꯙꯨꯝ ꯙꯥꯝꯗꯒ ꯇꯧꯕꯗꯤ ꯇꯧꯔꯔꯣꯏꯀꯣ, ꯃꯌꯥꯝꯒ ꯌꯦꯡꯉꯒ꯫ ꯄꯨꯛꯅꯤꯡ ꯌꯥꯝ ꯅꯨꯡꯁꯤ꯫ ꯑꯩꯈꯣꯏꯁꯨ ꯄꯨꯟꯁꯤꯗ ꯑꯃꯨꯛ ꯍꯟꯅ ꯊꯣꯛꯑꯣꯏꯗꯕ ꯊꯕꯛ ꯃꯌꯥꯝ ꯊꯣꯛꯇꯅ ꯃꯣꯏꯅ ꯇꯧꯕꯤꯔꯤꯁꯦ꯫ ꯉꯜꯂꯤꯉꯩ ꯃꯇꯝꯗꯒꯤ ꯆꯠꯅꯗꯨꯅ ꯂꯥꯛꯂꯕ ꯃꯩꯇꯩꯁꯤꯡꯒꯤ ꯑꯃꯠꯇ ꯉꯥꯏꯔꯕ ꯁꯥꯒꯩ ꯑꯣꯟꯈ꯭ꯔꯕꯤ ꯅꯤꯉꯣꯜꯁꯤꯡꯕꯨ ꯃꯕꯨꯡ ꯃꯧꯄ꯭ꯋꯥ ꯑꯣꯏꯕ ꯀꯌꯥꯅ ꯆꯥꯛꯀꯧꯗꯨꯅ ꯉꯝꯖꯕ ꯈꯨꯗꯣꯜ ꯄꯤꯗꯨꯅ ꯑꯃꯗꯤ ꯁꯥꯒꯩ ꯑꯣꯟꯈ꯭ꯔꯕꯤ ꯅꯤꯉꯣꯜꯁꯤꯡꯅ ꯃꯕꯨꯡ ꯃꯧꯄ꯭ꯋꯥꯁꯤꯡꯗ ꯌꯥꯏꯐ ꯃꯪꯒꯣꯜ ꯄꯤꯔꯝꯕ ꯑꯗꯨꯒꯨꯝꯂꯕ ꯅꯤꯉꯣꯜ ꯆꯥꯛꯀꯧꯕꯅ ꯂꯥꯛꯄꯗ ꯍꯧꯖꯤꯛ ꯊꯣꯛꯂꯤꯕ ꯏꯔꯥꯡ ꯑꯁꯤꯅ ꯃꯔꯝ ꯑꯣꯏꯔꯒ ꯂꯥꯟꯖꯦꯟꯅꯔꯛꯇꯨꯅ ꯃꯐꯝ ꯀꯌꯥꯗ ꯍꯥꯡꯗꯨꯅ ꯂꯩꯔꯤꯕ ꯔꯤꯂꯤꯐ ꯀꯦꯝꯞꯁꯤꯡꯗ ꯂꯩꯔꯤꯕꯁꯤꯡꯒꯤ ꯈꯜꯂꯒ ꯍꯟꯗꯛꯀꯤ ꯅꯤꯉꯣꯜ ꯆꯥꯛꯀꯧꯕ ꯑꯁꯤꯗ ꯂꯝꯗꯝ ꯑꯁꯤꯗ ꯂꯩꯔꯤꯕ ꯂꯨꯞ ꯀꯌꯥꯅ ꯆꯝꯅ ꯄꯥꯡꯊꯣꯛꯅꯕ ꯍꯥꯏꯅꯔꯛꯂꯤ꯫ ꯃꯁꯤꯗꯁꯨ ꯅꯠꯇꯅ ꯔꯤꯂꯤꯐ ꯀꯦꯝꯞꯇ ꯂꯩꯔꯤꯕ ꯃꯤꯑꯣꯏꯁꯤꯡꯅ ꯁꯥꯖꯕ ꯄꯣꯠꯊꯣꯛꯁꯤꯡ ꯂꯩꯔꯒ ꯅꯤꯉꯣꯜ ꯆꯥꯛꯀꯧꯕ ꯆꯠꯄꯗ ꯄꯨꯕꯤꯌꯨ ꯍꯥꯏꯕ ꯂꯨꯞ ꯀꯌꯥ ꯑꯃꯅ ꯍꯥꯏꯅꯔꯛꯂꯤ꯫ ꯍꯤꯔꯝꯁꯤꯒꯤ ꯃꯇꯥꯡꯗ ꯃꯈꯣꯏꯒꯤ ꯑꯣꯏꯕ ꯀꯔꯤ ꯃꯣꯠ ꯂꯩ ꯍꯥꯏꯕꯗꯨ ꯃꯌꯥꯝ ꯄꯨꯟꯅ ꯈꯪꯃꯤꯟꯅꯁꯤ꯫ ꯑꯩꯈꯣꯏꯗꯤ ꯁꯤꯗ ꯆꯥꯛꯁꯨ ꯀꯧꯔꯔꯣꯏ, ꯀꯅꯥꯅ ꯀꯧꯅꯤ? ꯀꯧꯅꯤꯡꯉꯥꯏ ꯃꯤꯁꯨ ꯂꯩꯇꯦ꯫ ꯅꯤꯉꯣꯜꯁꯨ ꯍꯥꯀꯨꯝꯁꯨ ꯀꯧꯗꯦ, ꯑꯗꯣ ꯀꯨꯝꯁꯤꯁꯦ ꯀꯧꯒꯦꯗꯤ ꯈꯜꯂꯦ꯫ ꯑꯗꯣ ꯏꯆꯥ ꯅꯤꯉꯣꯜꯅꯗꯤ ꯀꯧꯒꯅꯨꯗ ꯏꯃꯥ, ꯅꯣꯏꯁꯨ ꯌꯨꯝ ꯀꯩ ꯂꯩꯕꯁꯨ ꯅꯠꯇꯦ, ꯅꯣꯏ ꯌꯥꯝ ꯋꯥꯕꯅꯤꯅ ꯀꯧꯕꯤꯔꯅꯨꯅꯕꯨꯗꯤ ꯍꯥꯏꯔꯛꯑꯦ ꯃꯣꯏꯅ꯫ ꯍꯧꯖꯤꯛꯐꯥꯎꯗꯤ ꯃꯣꯏ ꯄꯣꯠ ꯆꯩ ꯅꯨꯡ ꯂꯧꯕ ꯈꯣꯠꯄꯗꯤ ꯂꯥꯛꯇꯔꯤ꯫ ꯑꯩꯈꯣꯏꯅ ꯄꯣꯂꯥꯡ ꯅꯨꯡꯗꯤ ꯑꯗꯨꯝ ꯁꯥꯔꯒ ꯊꯝꯃꯦꯕꯀꯣ꯫ ꯑꯗꯣ ꯂꯧꯕꯗꯤ ꯀꯅꯥꯃꯨꯛ ꯂꯥꯛꯇꯦ꯫ ꯈꯔ ꯑꯃꯅꯗꯤ ꯃꯆꯥ ꯅꯤꯉꯣꯜꯒꯤ ꯍꯥꯞꯀꯅꯤ ꯍꯥꯏꯕꯁꯨ ꯌꯥꯎꯋꯦ꯫ ꯑꯗꯨꯗꯒꯤ ꯍꯦꯟꯅ ꯑꯩ ꯊꯣꯏꯗꯣꯛꯄ ꯇꯥꯕꯗꯤ ꯂꯩꯇ꯭ꯔꯦ ꯑꯩꯁꯨ꯫ ꯃꯣꯏꯅ ꯂꯧꯕ ꯂꯥꯛꯑꯒꯗꯤ ꯑꯩꯈꯣꯏꯗꯤ ꯍꯔꯥꯎꯋꯦ ꯍꯥꯏꯇꯥꯕꯅꯦ, ꯄꯩꯁꯥꯗꯣ ꯐꯪꯗꯣꯔꯕꯅꯤꯅ꯫ ꯑꯗꯨꯗꯨꯅ ꯈꯔ ꯀꯩ ꯀꯩꯅꯣ ꯈꯔꯗꯤ ꯂꯩꯅꯔꯅꯤꯗꯅ, ꯄꯣꯠ ꯆꯩ ꯅꯨꯡꯖꯩꯗ ꯑꯣꯏꯁꯨ ꯈꯔꯗ ꯑꯣꯏꯁꯨ꯫ ꯄꯨꯛꯅꯤꯡꯕꯨꯗꯤ ꯅꯨꯡꯁꯤꯌꯦ꯫ ꯑꯣ, ꯑꯩꯈꯣꯏꯁꯦ ꯀꯩꯁꯨ ꯅꯠꯇꯕꯗ ꯀꯨꯀꯤ ꯂꯥꯟꯁꯤꯗ ꯁꯤꯗꯩꯁꯤꯗ ꯂꯥꯛꯑꯒ ꯃꯣꯏꯅ ꯆꯥꯛ ꯀꯧꯕꯤꯒꯦ ꯍꯥꯏꯁꯦ, ꯏꯆꯥꯁꯤꯡꯅ ꯆꯥꯛ ꯀꯧꯕꯤꯒꯦ ꯍꯥꯏꯔꯤꯁꯦ꯫ ꯄꯨꯛꯅꯤꯡ ꯌꯥꯝ ꯅꯨꯡꯁꯤ꯫ ꯑꯩꯈꯣꯏꯁꯨ ꯄꯨꯟꯁꯤꯗ ꯑꯃꯨꯛ ꯍꯟꯅ ꯊꯣꯛꯑꯣꯏꯗꯕ ꯊꯕꯛ ꯃꯌꯥꯝ ꯊꯣꯛꯇꯅ ꯃꯣꯏꯅ ꯇꯧꯕꯤꯔꯤꯁꯦ꯫ ꯑꯗꯨꯅ ꯑꯩ ꯁꯤꯒꯤ ꯋꯥꯔꯤ ꯁꯥꯟꯅꯅꯤꯡꯗꯦ ꯏꯕꯨꯡꯉꯣ꯫ ꯄꯨꯛꯅꯤꯡꯗꯤ ꯅꯨꯡꯁꯤꯌꯦ ꯑꯗꯨꯝ꯫ ꯍꯥꯟꯅꯗꯤ ꯑꯗꯨꯝ ꯆꯍꯤ ꯈꯨꯗꯤꯡꯒꯤ ꯆꯠꯂꯝꯕꯅꯤꯅ ꯍꯧꯖꯤꯛꯅ ꯑꯃꯨꯛ ꯑꯩꯈꯣꯏꯁꯨ ꯆꯠꯄ ꯐꯪꯗ꯭ꯔꯦ꯫ ꯑꯃꯨꯛ ꯏꯆꯟ ꯏꯆꯥꯁꯤꯡꯁꯨ ꯀꯧꯒꯦ ꯍꯥꯏꯕꯁꯨ ꯔꯤꯂꯤꯐ ꯀꯦꯝ ꯂꯩꯔꯝꯃꯤ, ꯐꯤꯕꯝ ꯆꯥꯗ꯭ꯔꯕꯅꯤꯅ ꯀꯧꯕꯗꯣ ꯌꯥꯗ꯭ꯔꯕꯅꯤꯅꯕꯀꯣ꯫ ꯑꯗꯨꯝ ꯈꯔ ꯅꯨꯡꯉꯥꯏꯇꯕ ꯄꯣꯛꯑꯦ꯫ ꯆꯥꯛꯀꯧꯕꯗꯤ ꯑꯗꯨꯝ ꯅꯨꯄꯤꯒꯤꯗꯤ ꯍꯥꯏꯇꯥꯔꯦꯅꯦꯀꯣ, ꯑꯍꯜ ꯑꯣꯏꯔꯁꯨ ꯑꯗꯨꯝ ꯆꯠꯅꯤꯡꯉꯦꯕ꯫ ꯔꯤꯂꯤꯐ ꯀꯦꯝꯗ ꯁꯥꯖꯕ ꯄꯣꯠ, ꯍꯩꯖꯕ ꯈꯔ ꯁꯥꯖꯔꯒ ꯀꯩꯅꯣ ꯇꯧꯕ ꯄꯣꯠꯁꯤꯡꯁꯦ ꯃꯌꯥꯝꯗ ꯁꯛ ꯈꯪꯍꯟꯕꯁꯤꯁꯨ ꯌꯥꯝ ꯐꯩꯌꯦꯅ ꯈꯜꯂꯦ ꯑꯩ ꯋꯥꯈꯜꯗꯗꯤ꯫ ꯀꯦꯟꯗꯜ ꯁꯥꯔꯦ, ꯂꯩꯒꯨꯝꯕ ꯁꯥꯕꯁꯨ ꯌꯥꯎꯏ, ꯄ꯭ꯂꯥꯁꯇꯤꯛ ꯕꯦꯒꯁꯦ ꯑꯁꯤ ꯐꯖꯅ ꯁꯥꯏ, ꯀꯧꯅꯥꯒꯤꯁꯨ ꯁꯥꯏ, ꯑꯗꯨꯒ ꯂꯩꯒꯨꯝꯕ ꯁꯥꯕꯁꯨ ꯌꯥꯎꯔꯦ, ꯂꯩ ꯅꯥꯆꯣꯝꯗꯣ꯫ ꯔꯤꯂꯤꯐ ꯀꯦꯝꯗ ꯁꯥꯖꯔꯤꯕ ꯄꯣꯠꯂꯝꯁꯤꯡꯁꯦ ꯑꯗꯨꯝ ꯃꯌꯥꯝꯅꯁꯨ ꯔꯤꯂꯤꯐ ꯀꯦꯝꯒꯤꯅꯤ ꯈꯜꯂꯒ ꯃꯌꯥꯝꯅ ꯃꯇꯦꯡ ꯄꯥꯡꯕ ꯑꯣꯏꯅꯀꯣ ꯂꯩꯕ ꯂꯥꯛꯄꯤꯌꯨ ꯍꯥꯏꯕꯁꯦ ꯑꯩ ꯃꯌꯥꯝꯒꯤ ꯃꯐꯝꯗ ꯍꯥꯏꯖꯔꯤ꯫ ꯅꯤꯉꯣꯜ ꯑꯣꯏꯕ ꯑꯩꯈꯣꯏꯒꯤꯗꯤ ꯅꯨꯡꯉꯥꯏꯕ ꯅꯨꯃꯤꯠꯅꯦ ꯅꯤꯉꯣꯜ ꯆꯥꯛꯀꯧꯕ ꯍꯥꯏꯕꯁꯦ꯫ ꯑꯗꯨ ꯑꯣꯏꯔꯁꯨ ꯃꯃꯥꯡꯗ ꯂꯩꯈꯤꯗꯕ ꯏꯕꯨꯡ ꯏꯄ꯭ꯋꯥ ꯂꯩꯈꯤꯗꯕ, ꯏꯆꯦ ꯂꯩꯈꯤꯗꯕ ꯈꯣꯠꯄꯁꯤꯡꯗꯨꯒꯤ ꯈꯜꯂꯨꯔꯒꯗꯤ ꯑꯩꯈꯣꯏꯁꯦ ꯑꯗꯨꯝ ꯆꯠꯂꯔꯣꯏꯒꯦ ꯍꯥꯏꯅ ꯑꯗꯨꯝ ꯈꯟꯗꯤ ꯈꯜꯂꯦ꯫ ꯑꯗꯨꯝ ꯅꯨꯡꯁꯤꯅꯕꯗꯨꯅꯦꯕ, ꯏꯕꯨꯡ ꯏꯄ꯭ꯋꯥꯒ ꯑꯩꯈꯣꯏꯒꯅꯦꯕ ꯅꯨꯡꯁꯤꯅꯕ ꯍꯥꯏꯁꯦ, ꯆꯥꯛꯀꯧꯕ ꯍꯥꯏꯁꯦ꯫ ꯈꯪꯗꯦ, ꯑꯩꯈꯣꯏꯒꯤ ꯏꯕꯨꯡ ꯏꯄ꯭ꯋꯥꯁꯤꯡꯒꯤ ꯃꯊꯧꯅꯥ ꯍꯥꯞꯄꯗꯨ ꯉꯥꯏꯔꯦ ꯑꯩꯈꯣꯏꯅ꯫ ꯏꯕꯨꯡ ꯏꯄ꯭ꯋꯥꯅ ꯆꯠꯂꯨ ꯆꯠꯂꯨ ꯃꯐꯝꯗ ꯃꯥꯡꯒꯣꯟ ꯑꯣꯏꯕꯤꯌꯨ, ꯑꯗꯨ ꯈꯛꯇꯅꯦ ꯑꯩꯈꯣꯏꯅ ꯍꯥꯏꯒꯗꯕ꯫ ꯑꯁꯤꯒꯨꯝꯕ ꯃꯆꯥꯁꯤ ꯅꯣꯡꯃꯗ ꯑꯗꯨꯝ ꯂꯣꯏ꯫ ꯑꯆꯧꯕꯗꯤ ꯅꯨꯃꯤꯠ 2 ꯆꯪꯉꯦ꯫ ꯂꯩꯁꯥꯕꯤ ꯃꯆꯥꯁꯤꯡꯅ ꯃꯔꯤ ꯁꯥꯡ ꯁꯥꯡꯅ ꯄꯨꯕ ꯌꯥꯟꯕ ꯌꯥꯕꯗꯣ, ꯑꯗꯨꯝꯕꯗꯣ ꯑꯗꯨꯝ ꯃꯣꯏꯅ ꯅꯣꯡꯃꯗ ꯃꯣꯏ ꯑꯍꯨꯝ ꯃꯔꯤ ꯂꯥꯛꯑꯒ ꯃꯔꯤ ꯄꯨꯈꯤꯕ, ꯃꯉꯥ ꯄꯨꯈꯤꯕ ꯑꯗꯨꯃꯥꯏꯅ ꯄꯨꯏ꯫ ꯃꯃꯜꯗꯤ 350 ꯑꯗꯨꯃꯥꯏꯅ ꯌꯣꯜꯂꯦ꯫ ꯃꯆꯥ ꯑꯁꯥꯡꯕꯗꯗꯤ, ꯑꯆꯧꯕꯗꯨꯅ 500 ꯌꯣꯜꯂꯦ, ꯁꯤꯒꯨꯝꯕꯗ 300 ꯌꯣꯜꯂꯦ꯫ ꯏꯄꯥꯝꯒꯤ ꯃꯤꯁꯨ ꯂꯣꯏꯅ ꯆꯦꯟꯕ ꯌꯥꯎꯔꯛꯑꯕꯅꯤꯅ ꯁꯤꯗ ꯁꯨꯝ ꯂꯣꯏ ꯂꯩꯃꯤꯟꯅꯔꯕꯅꯤꯅ ꯆꯥꯛꯀꯧꯕ ꯏꯄꯥꯎꯗꯤ ꯂꯥꯛꯇ꯭ꯔꯦ꯫ ꯑꯩꯈꯣꯏꯅ ꯁꯥꯔꯤꯕ ꯄꯣꯠꯁꯦ ꯃꯌꯥꯝꯅ ꯍꯔꯥꯎ ꯍꯔꯥꯎ ꯂꯩꯕ ꯂꯥꯛꯑꯒꯗꯤ ꯑꯩꯈꯣꯏꯒꯤ ꯄꯨꯛꯅꯤꯡ ꯑꯄꯦꯟꯕ ꯂꯩꯒꯅꯤ, ꯑꯗꯨꯒ ꯋꯥꯈꯜꯁꯨ ꯅꯨꯡꯉꯥꯏꯒꯅꯤ꯫ ꯁꯥꯖꯤꯜꯂꯒ ꯁꯤꯠꯇꯗꯅ ꯂꯩꯕꯗꯨꯁꯨ ꯀꯣꯡꯒꯥꯏ ꯑꯃ ꯂꯩ ꯍꯧꯖꯤꯛꯁꯦ꯫ ꯑꯗꯨꯅ ꯃꯌꯥꯝꯅ ꯅꯨꯡꯁꯤꯕꯤꯔꯒꯗꯤ ꯑꯩꯈꯣꯏ ꯄꯣꯠꯁꯦ ꯃꯌꯥꯝꯅ ꯂꯩꯕꯤꯌꯣ ꯍꯥꯏꯗꯅ ꯑꯁꯤ ꯑꯩ ꯁꯨꯝ ꯍꯥꯏꯖꯒꯦ꯫ ꯍꯟꯗꯛ ꯆꯍꯤꯒꯤ ꯑꯣꯏꯅ ꯄꯥꯡꯊꯣꯛꯀꯗꯧꯔꯤꯕ ꯅꯤꯉꯣꯜ ꯆꯥꯛꯀꯧꯕ ꯑꯁꯤꯗ ꯍꯥꯟꯅꯒꯨꯝꯅ ꯆꯥꯎꯅ ꯄꯥꯡꯊꯣꯛꯄ ꯉꯝꯗ꯭ꯔꯕꯁꯨ, ꯍꯧꯖꯤꯛ ꯍꯧꯖꯤꯛ ꯃꯅꯤꯄꯨꯔꯗ ꯊꯣꯛꯂꯤꯕ ꯏꯔꯥꯡꯁꯤꯅ ꯃꯔꯝ ꯑꯣꯏꯔꯒ ꯔꯤꯂꯤꯐ ꯀꯦꯝꯞꯁꯤꯡꯗ ꯆꯪꯖꯐꯝ ꯂꯧꯗꯨꯅ ꯂꯩꯔꯤꯕ ꯅꯤꯉꯣꯜꯁꯤꯡꯒꯤꯗꯃꯛꯇ ꯇꯣꯉꯥꯟ ꯇꯣꯉꯥꯟꯕ ꯂꯨꯞꯁꯤꯡ ꯑꯁꯤꯅ ꯃꯈꯣꯏꯕꯨ ꯅꯤꯉꯣꯜ ꯆꯥꯛꯀꯧꯕꯒꯤꯅꯤ ꯍꯥꯏꯅ ꯍꯥꯏꯔꯛꯄ ꯑꯁꯤꯗ ꯔꯤꯂꯤꯐ ꯀꯦꯝꯞꯇ ꯂꯩꯔꯤꯕ ꯅꯤꯉꯣꯜꯁꯤꯡꯅ ꯃꯊꯃꯣꯏꯗ ꯄꯦꯟꯖꯕ ꯑꯃꯗꯤ ꯅꯨꯡꯉꯥꯏꯕ ꯐꯥꯎꯖꯩ ꯍꯥꯏꯅ ꯐꯣꯡꯗꯣꯔꯛꯂꯤ꯫ ꯑꯃꯗꯤ ꯔꯤꯂꯤꯐ ꯀꯦꯝꯞꯇ ꯁꯥꯔꯤꯕ ꯄꯣꯠꯂꯝꯁꯤꯡ ꯑꯁꯤꯕꯨ ꯅꯤꯉꯣꯜ ꯆꯥꯛꯀꯧꯕꯒꯤꯗꯃꯛꯇ ꯁꯦꯜ ꯄꯤꯗꯨꯅ ꯂꯩꯕꯤꯔꯒ ꯃꯆꯜ ꯃꯆꯦꯁꯤꯡꯗ ꯈꯨꯗꯣꯜ ꯑꯣꯏꯅ ꯄꯤꯕꯤꯔꯕꯗꯤ ꯍꯦꯟꯅ ꯅꯨꯡꯉꯥꯏꯕ ꯑꯣꯏꯒꯅꯤ ꯍꯥꯏꯅ ꯐꯣꯡꯗꯣꯔꯛꯂꯤ꯫ ꯀꯦꯃꯦꯔꯥ ꯄꯥꯔꯁꯟ ꯖꯣꯟꯁꯟ ꯅꯣꯡꯊꯣꯡꯕꯝꯒ ꯂꯣꯏꯅꯅ ꯄꯥꯎꯗꯝꯖꯔꯤꯕ ꯑꯩ ꯕꯤꯇꯜ ꯌꯥꯝꯕꯦꯝ, SKTV news, Imphal.